ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛꯇ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯂꯦꯞꯂꯈꯣ ꯏꯃꯥꯡꯁꯤꯗ ꯃꯉꯥꯁꯨꯕ ꯇꯥꯡꯀꯛ꯫ ꯉꯁꯤꯒꯤ ꯃꯉꯥꯁꯨꯕ ꯇꯥꯡꯀꯛ ꯑꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯃꯨꯈꯝꯅꯔꯁꯤ꯫ ꯍꯧꯖꯤꯛ ꯇꯥꯕꯤꯔꯁꯤ ꯂꯦꯞꯂꯈꯣ ꯏꯃꯥꯡꯁꯤꯗ ꯃꯉꯥꯁꯨꯕ ꯇꯥꯡꯀꯛ꯫ ꯔꯣꯃꯤꯒꯤ ꯃꯤꯠ ꯉꯥꯎꯔꯛꯄ, ꯑꯇꯣꯞꯄ ꯅꯨꯄꯤꯁꯤꯡ ꯀꯣꯏꯅꯅꯕ ꯋꯥꯔꯤ ꯁꯥꯕ ꯍꯧꯔꯒꯦ ꯍꯥꯏꯕꯒꯤ ꯄꯥꯎ ꯀꯌꯥ ꯑꯃ ꯅꯅꯥꯎꯕꯤꯅ ꯇꯥꯕ ꯃꯇꯝꯗ ꯇꯁꯦꯡꯅꯃꯛ ꯅꯅꯥꯎꯕꯤ ꯊꯃꯣꯏ ꯀꯥꯏꯔꯝꯃꯤ꯫ ꯑꯗꯨꯕꯨ ꯃꯥꯒꯤ ꯅꯨꯡꯉꯥꯏꯇꯕ ꯑꯋꯥꯕꯁꯤꯡ ꯑꯁꯤꯗꯤ ꯔꯣꯃꯤꯗ ꯎꯍꯜꯂꯝꯗꯦ, ꯈꯪꯁꯨ ꯈꯪꯍꯜꯂꯝꯗꯦ꯫ ꯊꯃꯣꯏꯅꯨꯡꯗꯕꯨꯗꯤ ꯇꯛꯁꯤ ꯁꯣꯜꯂꯦ꯫ ꯑꯩꯅ ꯅꯪꯕꯨ ꯀꯌꯥꯒꯤ ꯃꯇꯤꯛ ꯊꯥꯖꯕ, ꯀꯌꯥꯒꯤ ꯃꯇꯤꯛ ꯅꯨꯡꯁꯤꯖꯕ, ꯑꯗꯨꯒ ꯅꯪꯅꯗꯤ ꯑꯩꯕꯨ ꯊꯧꯋꯥ ꯁꯥꯗꯕ꯫ ꯈꯪꯉꯅꯤ, ꯅꯪꯅ ꯑꯗꯨꯝꯅ ꯇꯧꯔꯕꯅꯤꯅ ꯑꯩꯒꯤ ꯑꯋꯥꯕ ꯅꯨꯡꯉꯥꯏꯇꯕꯁꯤꯡ ꯅꯪꯉꯣꯟꯗꯗꯤ ꯎꯠꯊꯣꯛꯂꯣꯏ꯫ ꯑꯗꯨꯕꯨ ꯑꯩꯅ ꯆꯥꯛꯂꯤꯕ, ꯑꯩꯅ ꯋꯥꯔꯤꯕ ꯑꯁꯤꯒꯨꯝ ꯃꯇꯝ ꯈꯔꯗꯤ ꯅꯍꯥꯛꯁꯨ ꯑꯩꯅ ꯋꯥꯍꯟꯒꯅꯤ꯫ ꯑꯁꯨꯝꯅ ꯆꯣꯏꯔꯣꯟ ꯀꯌꯥ ꯑꯃ ꯂꯣꯜꯂꯒ ꯄꯦꯟꯗꯕ ꯈꯔꯁꯨ ꯃꯆꯤꯟꯗꯒꯤ ꯍꯥꯏꯖꯔꯤ꯫ ꯃꯃꯥꯟꯅꯕꯤꯅ ꯍꯥꯏꯔꯝꯕ ꯋꯥꯍꯩ ꯀꯌꯥ ꯅꯅꯥꯎꯕꯤ ꯇꯞꯅ ꯇꯞꯅ ꯅꯤꯡꯁꯤꯡꯂꯛꯑꯦ꯫ ꯃꯁꯥꯅꯁꯨ ꯈꯟꯖꯩ, ꯑꯩꯒꯤ ꯅꯨꯡꯁꯤꯕꯁꯦ ꯑꯩꯅ ꯃꯥꯒꯤ ꯃꯐꯝꯗ ꯄꯨꯟꯅ ꯎꯠꯊꯣꯛꯈꯤꯕ ꯀꯌꯥ ꯑꯁꯤꯅꯅꯤ ꯃꯥꯅ ꯑꯁꯨꯝꯅ ꯇꯧꯔꯤꯕ꯫ ꯇꯧꯁꯅꯨ, ꯀꯩꯁꯨꯝ ꯀꯥꯏꯗꯦ꯫ ꯑꯗꯨꯕꯨ ꯑꯩꯗꯤ ꯅꯪ ꯅꯨꯡꯁꯤꯕꯅꯤꯅ ꯅꯪꯒꯤ ꯐꯅꯅꯕ ꯂꯝꯕꯤꯗꯤ ꯑꯩꯅ ꯇꯧꯔꯝꯒꯅꯤ꯫ ꯅꯪꯁꯨ ꯍꯌꯦꯡ ꯃꯇꯝ ꯑꯃꯗ ꯈꯪꯗꯤ ꯈꯪꯂꯛꯑꯣ, ꯑꯩꯅ ꯅꯪꯕꯨ ꯀꯌꯥꯒꯤ ꯃꯇꯤꯛ ꯈꯟꯖꯈꯤꯕ, ꯀꯌꯥꯒꯤ ꯃꯇꯤꯛ ꯅꯨꯡꯁꯤꯖꯈꯤꯕ ꯍꯥꯏꯕꯗꯣ꯫ ꯋꯥꯍꯩꯁꯤꯡ ꯑꯁꯤ ꯁꯣꯜꯂꯒ ꯅꯅꯥꯎꯕꯤ ꯃꯥꯒꯤ ꯃꯃꯤꯠꯇꯒꯤ ꯄꯤꯔꯥꯡ ꯁꯤꯟꯊꯔꯛꯑꯦ꯫ ꯃꯈꯨꯠꯅꯁꯨ ꯇꯞꯅ ꯇꯞꯅ ꯇꯩꯊꯣꯛꯂꯦ꯫ ꯑꯗꯨꯒ ꯃꯥꯒꯤ ꯀꯥꯗ ꯅꯨꯃꯤꯠꯇꯨꯒꯤ ꯅꯨꯃꯤꯗꯥꯡ ꯑꯗꯨꯃꯗꯤ ꯆꯥꯛ ꯆꯥꯕ ꯌꯥꯗꯅ ꯑꯗꯨꯝ ꯂꯩꯔꯤ꯫ ꯍꯥꯟꯅꯒꯤ ꯃꯇꯧꯒꯨꯝ ꯔꯣꯃꯤꯗꯤ ꯅꯅꯥꯎꯕꯤꯗ ꯐꯣꯟ ꯇꯧꯔꯛꯑꯦ꯫ ꯑꯗꯨꯕꯨ ꯍꯥꯟꯅꯗꯤ ꯃꯥꯅ ꯍꯦꯛ ꯐꯣꯟ ꯇꯧꯔꯛꯄꯒ ꯅꯅꯥꯎꯕꯤꯅ ꯐꯣꯟ ꯄꯥꯏꯈꯠꯂꯦ꯫ ꯑꯗꯨꯕꯨ ꯉꯁꯤꯗꯤ ꯃꯥꯒꯤ ꯔꯤꯡ ꯂꯥꯛꯄ ꯑꯁꯤꯅ ꯅꯅꯥꯎꯕꯤꯒꯤ ꯊꯃꯣꯏꯗ ꯍꯦꯟꯅ ꯆꯩꯅꯥ ꯄꯤꯔꯔꯦ꯫ ꯃꯥꯒꯤ ꯀꯣꯜ ꯑꯁꯤꯕꯨꯗꯤ ꯎꯅꯤꯡꯉꯤ, ꯋꯥꯔꯤ ꯁꯥꯅꯤꯡꯉꯤ꯫ ꯑꯗꯨꯕꯨ ꯃꯥꯒꯤ ꯑꯔꯣꯟꯕ ꯄꯥꯎꯁꯤꯡ ꯑꯗꯨ ꯇꯥꯕꯅ ꯊꯃꯣꯏꯅꯨꯡꯗꯁꯨ ꯄꯦꯟꯗꯕ ꯁꯥꯎꯅꯤꯡꯕꯅ ꯌꯣꯝꯂꯤ꯫ ꯍꯟꯖꯤꯟ ꯍꯟꯖꯤꯟ ꯑꯅꯤꯔꯛ ꯑꯍꯨꯝꯂꯛ ꯀꯣꯜ ꯂꯥꯛꯄꯗꯒꯤ ꯑꯣꯛꯇꯕ ꯉꯝꯗꯕꯅ ꯅꯅꯥꯎꯕꯤ ꯐꯣꯟꯗꯨ ꯑꯣꯛꯍꯜꯂꯦ꯫ ꯑꯗꯨꯕꯨ ꯋꯥꯗꯤ ꯉꯥꯡꯗꯦ꯫ ꯔꯣꯃꯤꯅ ꯀꯧꯔꯛꯑꯦ꯫ "ꯍꯜꯂꯣ, ꯀꯩꯗꯧꯔꯒꯦ ꯐꯣꯟ ꯄꯥꯏꯗ꯭ꯔꯗꯤ?" ꯅꯅꯥꯎꯕꯤꯅ ꯈꯨꯝꯃꯤ꯫ "ꯑꯩ ꯇꯥꯍꯧꯗꯕꯒꯤꯅꯤ꯫" ꯔꯣꯃꯤꯅ ꯑꯃꯨꯛ, "ꯑꯣ, ꯆꯥꯛꯇꯤ ꯆꯥꯔꯕ ꯅꯪꯕꯣ?" ꯅꯅꯥꯎꯕꯤꯅ, "ꯆꯥꯗꯦ, ꯂꯥꯝꯕꯁꯨ ꯐꯥꯎꯗꯦ꯫" ꯔꯣꯃꯤꯅ, "ꯑꯦ, ꯀꯩꯒꯤꯅꯣ ꯑꯗꯨꯗꯤ? ꯅꯁꯥꯒ ꯅꯨꯡꯉꯥꯏꯇꯕ꯭ꯔꯥ ꯅꯪꯕꯣ?" ꯅꯅꯥꯎꯕꯤꯅ ꯈꯨꯝꯃꯤ, "ꯏꯁꯥꯁꯨ ꯀꯩꯁꯨꯝ ꯇꯧꯗꯦ꯫" ꯑꯁꯨꯝꯅ ꯍꯥꯏꯔꯒ ꯋꯥꯁꯦ ꯈꯨꯝꯅꯤꯡꯕꯒꯨꯝ ꯈꯨꯝꯅꯤꯡꯗꯕꯒꯨꯝ ꯇꯨꯃꯤꯟ ꯇꯨꯃꯤꯟ ꯂꯩꯔꯝꯃꯤ꯫ ꯔꯣꯃꯤꯅ ꯑꯃꯨꯛ ꯍꯪꯂꯛꯑꯦ, "ꯉꯥꯏꯈꯣ, ꯅꯪꯒꯤꯁꯤ ꯃꯑꯣꯡ ꯑꯃꯅꯤ꯫ ꯑꯩꯅ ꯋꯥ ꯍꯪꯕꯁꯨ ꯅꯤꯡꯊꯤꯅ ꯈꯨꯝꯗꯦ, ꯍꯥꯏꯅꯤꯡꯕꯒꯨꯝ ꯍꯥꯏꯅꯤꯡꯗꯕꯒꯨꯝ ꯇꯧꯏ꯫ ꯁꯦꯡꯅ ꯍꯥꯏꯌꯣ, ꯅꯪꯕꯨ ꯀꯔꯤ ꯇꯧꯔꯒꯦꯕ? ꯌꯨꯝꯗ ꯈꯠꯅꯕ ꯁꯥꯎꯅꯕ ꯇꯧꯕ꯭ꯔꯣ?" ꯅꯅꯥꯎꯕꯤꯅ ꯈꯨꯝꯃꯤ, "ꯑꯩ ꯀꯩꯁꯨꯝ ꯇꯧꯗꯦꯕ꯫ ꯊꯝꯃꯒꯦ ꯌꯥꯔꯦ, ꯑꯩ ꯊꯝꯃꯦ꯫" ꯑꯁꯨꯝꯅ ꯍꯥꯏꯔꯒ ꯐꯣꯟ ꯊꯝꯈꯤ꯫ ꯅꯅꯥꯎꯕꯤꯒꯤ ꯃꯑꯣꯡ ꯃꯇꯧ ꯑꯗꯨꯅ ꯔꯣꯃꯤ ꯈꯔꯗꯤ ꯆꯤꯡꯅꯩ꯫ ꯑꯗꯨꯕꯨ ꯃꯉꯣꯟꯗ ꯁꯥꯎꯔꯤꯕꯅꯤ ꯍꯥꯏꯕꯗꯤ ꯔꯣꯃꯤꯅ ꯈꯪꯗꯦ꯫ ꯑꯃꯨꯛꯀꯁꯨ ꯐꯣꯟ ꯇꯧꯔꯛꯑꯦ꯫ ꯅꯅꯥꯎꯕꯤꯁꯨ ꯐꯣꯟꯗꯨ ꯄꯥꯏꯈꯠꯂꯦ꯫ ꯑꯗꯨꯕꯨ ꯍꯥꯟꯅꯒꯤ ꯍꯥꯟꯅꯅꯦ꯫ ꯋꯥꯗꯤ ꯀꯌꯥ ꯀꯟꯅ ꯉꯥꯡꯗ꯭ꯔꯦ꯫ ꯔꯣꯃꯤꯅ ꯍꯟꯖꯤꯟ ꯍꯟꯖꯤꯟ ꯉꯔꯪ ꯉꯔꯪ ꯉꯪꯂꯒ ꯍꯪꯕꯗꯒꯤ ꯅꯅꯥꯎꯕꯤꯁꯨ ꯀꯔꯤ ꯋꯥꯈꯜꯗꯒꯤꯅꯣ ꯈꯪꯗꯦ꯫ "ꯑꯩꯈꯣꯏ ꯑꯅꯤ ꯍꯌꯦꯡ ꯑꯃꯨꯛꯇ ꯎꯅꯁꯤꯔꯥ?" ꯔꯣꯃꯤꯅ ꯈꯨꯝꯃꯤ꯫ "ꯀꯔꯤꯒꯤꯅꯣ? ꯅꯍꯥꯟꯗꯁꯨ ꯎꯅꯔꯤ꯫ ꯍꯌꯦꯡ ꯀꯔꯤ ꯍꯥꯏꯕꯒꯤꯅꯣ?" ꯅꯅꯥꯎꯕꯤꯅ ꯑꯃꯨꯛ ꯍꯥꯏꯔꯛꯑꯦ꯫ "ꯎꯅꯗꯕ ꯌꯥꯔꯣꯏꯌꯦ꯫ ꯅꯍꯥꯟ ꯎꯅꯒꯦꯔꯥ ꯎꯅꯔꯣꯏꯔꯥ, ꯍꯌꯦꯡ ꯂꯥꯛꯇꯕ ꯌꯥꯔꯣꯏ꯫ ꯍꯌꯦꯡ ꯑꯩꯗꯤ ꯉꯥꯏꯔꯝꯗꯣꯏꯅꯤ꯫" ꯔꯣꯃꯤꯅ ꯑꯃꯨꯛ ꯈꯨꯝꯃꯤ꯫ "ꯍꯣꯏꯅꯦ, ꯅꯪꯅ ꯎꯅꯁꯦ ꯍꯥꯏꯕꯕꯨꯗꯤ ꯌꯥꯏꯌꯦ꯫ ꯑꯗꯣ ꯇꯣꯏꯅ ꯎꯅꯔꯁꯨ ꯃꯤꯅ ꯑꯃꯨꯛ ꯀꯩ ꯀꯩꯅꯣ ꯍꯥꯏꯅꯅꯤ ꯇꯧꯕꯅꯤꯗ꯫" ꯅꯅꯥꯎꯕꯤꯅ ꯈꯨꯝꯃꯤ꯫ "ꯑꯗꯨꯒꯤ ꯋꯥꯗꯨꯗꯤ ꯅꯨꯄꯥ ꯅꯪꯅ ꯍꯥꯏꯒꯗꯕ ꯅꯠꯇꯦ, ꯅꯨꯄꯤ ꯑꯩꯅ ꯍꯥꯏꯒꯗꯕꯅꯤ꯫ ꯌꯥꯔꯦ, ꯅꯪ ꯎꯅꯅꯤꯡꯗ꯭ꯔꯗꯤ ꯑꯩ ꯍꯥꯏꯔꯛꯑꯔꯣꯏ꯫" ꯔꯣꯃꯤꯅ ꯃꯥꯕꯨ ꯊꯦꯝꯃꯤ꯫ "ꯑꯁ, ꯑꯗꯨꯒꯤ ꯅꯠꯇꯦꯕ, ꯁꯥꯎꯅꯣꯕ꯫ ꯍꯌꯦꯡꯗꯣ ꯄꯨꯡ ꯀꯌꯥꯗꯅꯣ ꯑꯩ ꯂꯥꯛꯀꯦ꯫ ꯑꯗꯣ ꯅꯨꯡꯉꯥꯏꯕ ꯄꯥꯎ ꯑꯃꯁꯨ ꯑꯩ ꯅꯪꯉꯣꯟꯗ ꯇꯝꯒꯦ ꯇꯧꯕꯅꯤ꯫ ꯑꯩꯈꯣꯏꯒꯤ ꯑꯣꯛꯇꯣ ꯌꯥꯝꯅ ꯆꯥꯎꯔꯦ ꯈꯪꯕ꯭ꯔꯥ? ꯃꯊꯪꯒꯤ ꯊꯥꯗꯗꯤ ꯌꯣꯜꯂꯅꯤ꯫ ꯑꯗꯨꯒ ꯄꯩꯁꯥ ꯈꯨꯗꯤꯡꯃꯛ ꯑꯩ ꯅꯉꯣꯟꯗ ꯄꯤꯔꯛꯇꯣꯏꯅꯤꯀꯣ꯫" ꯅꯅꯥꯎꯕꯤꯅ ꯈꯨꯝꯃꯤ꯫ "ꯄꯤꯔꯛꯀꯅꯨ, ꯅꯪ ꯑꯗꯨꯝ ꯄꯥꯏꯁꯤꯜꯂꯨ꯫ ꯑꯗꯣ ꯅꯪ ꯍꯌꯦꯡ ꯁꯣꯏꯕ ꯌꯥꯔꯣꯏ꯫ ꯑꯩ ꯊꯝꯃꯒꯦ꯫" ꯑꯁꯨꯝꯅ ꯍꯥꯏꯔꯒ ꯅꯅꯥꯎꯕꯤ ꯐꯣꯟ ꯊꯝꯃꯤ꯫ ꯔꯨꯃꯤꯁꯨ ꯃꯥꯅ ꯍꯦꯛ ꯐꯣꯟ ꯊꯝꯈꯤꯕꯒ ꯉꯥꯟꯊꯣꯏꯗ ꯑꯃꯨꯛ ꯃꯦꯁꯦꯖ ꯊꯥꯔꯝꯃꯤ꯫ ꯉꯥꯟꯊꯣꯏ ꯃꯈꯣꯏ ꯑꯅꯤ ꯆꯥꯔꯕ ꯀꯩꯗꯧꯔꯤꯒꯦ ꯍꯥꯏꯗꯨꯅ ꯋꯥ ꯀꯌꯥ ꯑꯃꯁꯨ ꯍꯪꯅꯔꯤ꯫ ꯑꯁꯣꯝꯗꯅ ꯅꯅꯥꯎꯕꯤꯅ ꯇꯨꯝꯕ ꯌꯥꯗ ꯌꯥꯗ ꯋꯥꯅ ꯈꯥꯡꯂꯦ꯫ ꯑꯗꯨꯒ ꯔꯣꯃꯤꯗꯤ ꯃꯥꯅ ꯋꯥꯔꯤꯕ ꯅꯨꯡꯉꯥꯏꯇ꯭ꯔꯤꯕꯁꯦ ꯀꯔꯤꯒꯤꯅꯣ ꯍꯥꯏꯕꯁꯨ ꯅꯤꯡꯊꯤꯅ ꯍꯪꯕ ꯇꯧꯗꯅ ꯉꯥꯟꯊꯣꯏꯒ ꯃꯈꯣꯏ ꯑꯅꯤ ꯐꯖ ꯐꯖꯕ ꯃꯦꯁꯦꯖꯀꯤ ꯋꯥꯔꯣꯜ ꯀꯌꯥ ꯑꯃ ꯏꯅꯔꯒ ꯄ꯭ꯔꯃꯥꯟ ꯄꯟꯊꯩ ꯇꯧꯔꯒ ꯂꯩꯅꯔꯤ꯫ ꯃꯈꯣꯏ ꯑꯅꯤ ꯇꯁꯦꯡꯅꯃꯛ ꯀꯣꯏꯅꯕ ꯍꯥꯏꯕꯗꯨꯃꯛꯇꯤ ꯑꯣꯏꯗ꯭ꯔꯤ꯫ ꯀꯣꯏꯅꯗ꯭ꯔꯕꯁꯨ ꯃꯑꯣꯡ ꯃꯇꯧ ꯀꯌꯥ ꯑꯃꯗꯤ ꯄꯨꯟꯅ ꯈꯪꯅꯔꯕꯅꯤ꯫ ꯅꯣꯡꯉꯥꯜꯂꯛꯂꯦ꯫ ꯅꯨꯃꯤꯠ ꯑꯗꯨꯒꯤ ꯅꯨꯡꯊꯤꯜ ꯎꯅꯕ ꯆꯠꯄ ꯃꯇꯝꯗ ꯅꯅꯥꯎꯕꯤꯁꯨ ꯃꯇꯣꯝꯇ ꯆꯠꯂꯦ꯫ ꯑꯗꯨꯒ ꯔꯣꯃꯤꯁꯨ ꯃꯇꯣꯝꯇ ꯑꯃ ꯂꯥꯛꯑꯦ꯫ ꯃꯈꯣꯏ ꯑꯅꯤ ꯂꯝꯍꯥꯡ ꯑꯃꯗ ꯐꯝꯃꯤꯟꯅꯩ꯫ ꯐꯝꯃꯤꯟꯅꯕ ꯃꯇꯝꯗ ꯅꯅꯥꯎꯕꯤꯅ ꯍꯥꯏꯔꯝꯃꯤ, "ꯑꯩꯒꯤ ꯐꯣꯟꯁꯦ ꯑꯇꯣꯞꯄ ꯃꯁꯛ ꯈꯪꯗꯕ ꯅꯝꯕꯔ ꯌꯥꯝꯅ ꯇꯧꯔꯛꯏ꯫ ꯑꯗꯨꯅ ꯑꯩꯈꯣꯏ ꯑꯅꯤ ꯃꯇꯝ ꯈꯔꯗ ꯁꯤꯝ ꯑꯣꯟꯅꯁꯤꯔꯥ?" ꯋꯥꯍꯩꯗꯨ ꯍꯥꯏꯔꯛꯄꯗ ꯔꯣꯃꯤ ꯈꯪꯄ꯭ꯔꯦꯛ ꯈꯪꯉꯤ꯫ "ꯑꯦ, ꯀꯩꯁꯨꯝ ꯇꯧꯔꯣꯏꯍꯦ꯫ ꯑꯗꯨꯒꯨꯝꯕ ꯅꯝꯕꯔ ꯂꯥꯛꯄꯗꯨꯗꯤ ꯕ꯭ꯂꯣꯛ ꯇꯧꯁꯤꯜꯂꯣ꯫" ꯅꯅꯥꯎꯕꯤꯅ ꯈꯨꯝꯃꯤ, "ꯕ꯭ꯂꯣꯛ ꯇꯧꯔꯁꯨ ꯅꯝꯕꯔ ꯁꯤꯜꯂ ꯁꯤꯜꯂꯒ ꯑꯗꯨꯝ ꯐꯣꯟ ꯇꯧꯔꯛꯏ꯫ ꯑꯩ ꯌꯥꯝ ꯍꯩꯅꯗꯦꯕ꯫ ꯑꯗꯣ ꯑꯩꯒꯤ ꯁꯤꯝꯁꯤꯅ ꯅꯪ ꯄꯥꯏꯔꯣ, ꯑꯗꯨꯒ ꯅꯪꯒꯤ ꯁꯤꯝꯗꯨꯅ ꯑꯩ ꯃꯇꯝ ꯈꯔ ꯄꯥꯏꯒꯦꯕ꯫" ꯔꯣꯃꯤꯗꯤ ꯄꯥꯈꯠꯄꯅ ꯀꯩꯅꯣꯝꯃ ꯇꯧꯔꯦ꯫ "ꯑꯁ, ꯌꯥꯔꯣꯏꯕ꯫ ꯅꯝꯕꯔ ꯂꯥꯛꯄꯁꯤꯡꯗꯣ ꯑꯗꯨꯝ ꯕ꯭ꯂꯣꯛ ꯇꯧꯁꯤꯜꯂꯨ꯫ ꯅꯝꯕꯔ ꯁꯤꯜꯂ ꯁꯤꯜꯂ ꯇꯧꯔꯛꯂꯁꯨ ꯑꯗꯨꯝ ꯕ꯭ꯂꯣꯛ ꯇꯧꯁꯤꯜꯂꯨ꯫ ꯃꯔꯥꯏꯅ ꯇꯜꯂꯒ ꯇꯣꯛꯂꯒꯗꯕꯅꯤ꯫ ꯅꯪ ꯁꯤꯃ ꯑꯣꯟꯊꯣꯛꯅ ꯄꯥꯈꯠ ꯆꯥꯎꯈ꯭ꯔꯦ꯫" ꯅꯅꯥꯎꯕꯤꯅ ꯈꯨꯝꯃꯤ, "ꯑꯗꯣ ꯅꯪꯒꯤ ꯐꯣꯟꯗꯣ ꯉꯥꯛꯇ ꯄꯤꯔꯛꯎꯅꯦ꯫" ꯔꯣꯃꯤꯅ, "ꯑꯦ, ꯀꯩꯒꯤꯅꯣ? ꯑꯩꯒꯤ ꯐꯣꯟꯁꯤ ꯀꯩꯗꯧꯒꯦ ꯍꯥꯏꯅꯣ?" ꯅꯅꯥꯎꯕꯤꯅ, "ꯄꯤꯗ ꯄꯤꯔꯛꯎꯅꯦ꯫" ꯔꯣꯃꯤꯁꯨ ꯅꯅꯥꯎꯕꯤꯅ ꯍꯥꯏꯕꯗꯒꯤ ꯐꯣꯟꯗꯨ ꯄꯤꯔꯝꯃꯤ꯫ ꯐꯣꯟꯗꯨꯗꯤ ꯂꯣꯛ ꯂꯩꯔꯝꯃꯤ꯫ ꯅꯅꯥꯎꯕꯤꯅ ꯑꯃꯨꯛ ꯍꯥꯏꯔꯛꯑꯦ, "ꯐꯣꯟꯁꯤ ꯂꯣꯛ ꯍꯥꯡꯉꯨ꯫" ꯔꯣꯃꯤꯅ, "ꯀꯩꯒꯤꯅꯣ? ꯀꯩ ꯌꯦꯡꯒꯦ ꯍꯥꯏꯅꯣ? ꯅꯨꯄꯥꯒꯤ ꯐꯣꯟꯁꯦ ꯇꯞ ꯇꯞ ꯄꯥꯏꯒꯅꯨ, ꯌꯦꯡꯉꯨꯅꯣꯕ, ꯌꯦꯡꯕ ꯌꯥꯗꯕ ꯌꯥꯝ ꯌꯥꯎꯕꯅꯦ꯫" ꯅꯅꯥꯎꯕꯤꯅ, "ꯅꯪꯒꯤ ꯐꯣꯟꯗꯤ ꯀꯩꯗꯧꯕꯒꯤ ꯑꯩꯅ ꯌꯦꯡꯕ ꯌꯥꯔꯣꯏꯗꯣꯔꯤꯕ? ꯌꯥꯝ ꯊꯨꯅ ꯍꯥꯡꯉꯨꯁꯦ꯫" ꯔꯣꯃꯤ ꯍꯟꯗꯛꯇꯤ ꯄꯥꯈꯠꯂꯛꯑꯦ꯫ ꯅꯅꯥꯎꯕꯤꯅ ꯀꯔꯤ ꯀꯔꯤ ꯌꯦꯡꯈꯤꯒꯗ꯭ꯔꯥ ꯍꯥꯏꯗꯨꯅ ꯊꯋꯥꯏ ꯋꯥꯔꯛꯑꯦ꯫ ꯃꯥꯅ ꯉꯔꯪ ꯉꯔꯪ ꯉꯪꯕꯗꯒꯤ ꯐꯣꯟ ꯑꯗꯨꯁꯨ ꯂꯣꯛ ꯍꯥꯡꯉꯦ꯫ ꯑꯗꯨꯒ ꯅꯅꯥꯎꯕꯤꯅ ꯑꯍꯥꯟꯕ ꯑꯣꯏꯅ ꯃꯦꯁꯦꯖ ꯑꯃꯗꯤ ꯀꯣꯜ ꯍꯤꯁꯇ꯭ꯔꯤꯁꯤꯡ ꯄꯨꯟꯅ ꯌꯦꯡꯂꯝꯃꯤ꯫ ꯃꯇꯝ ꯑꯁꯤꯗ ꯈꯪꯂꯦ, ꯉꯥꯟꯊꯣꯏꯒꯤ ꯅꯝꯕꯔ ꯁꯦꯚ ꯇꯧꯔꯝꯕ ꯑꯃꯗꯤ ꯉꯥꯟꯊꯣꯏ ꯃꯈꯣꯏ ꯑꯅꯤ ꯊꯥꯅꯈꯤꯕꯒꯤ ꯃꯦꯁꯦꯖ ꯀꯌꯥ ꯑꯃ ꯌꯥꯎꯔꯝꯕꯅ ꯅꯅꯥꯎꯕꯤ ꯃꯌꯦꯛ ꯁꯦꯡꯅ ꯔꯨꯃꯤꯒꯤ ꯇꯥꯔꯤꯕ ꯄꯥꯎ ꯑꯁꯦ ꯆꯨꯝꯂꯦ ꯍꯥꯏꯕ ꯈꯪꯉꯤ꯫ ꯋꯥ ꯑꯃꯠꯇ ꯉꯥꯡꯗꯅ ꯃꯥꯒꯤ ꯐꯣꯟ ꯑꯗꯨ ꯄꯤꯔꯝꯃꯤ꯫ "ꯁꯦ, ꯄꯥꯏꯖꯔꯣ ꯌꯥꯔꯦ ꯏꯕꯨꯡꯉꯣ, ꯅꯪꯒꯤ ꯐꯣꯟꯁꯤ ꯌꯦꯡꯕꯤꯔꯣꯏ꯫" ꯔꯨꯃꯤꯅ, "ꯑꯗꯨꯅꯦꯕ, ꯑꯩꯒꯤ ꯐꯣꯟꯗꯤ ꯀꯩꯁꯨꯝ ꯌꯥꯎꯗꯕꯅꯤ꯫" ꯅꯅꯥꯎꯕꯤ ꯑꯗꯨꯝ ꯐꯝꯂꯝꯕꯗꯒꯤ ꯃꯥꯒꯤ ꯃꯃꯤꯠꯇꯒꯤ ꯃꯄꯤ ꯇꯥꯔꯛꯏ꯫ ꯃꯥꯒꯤ ꯃꯇꯧ ꯑꯗꯨ ꯎꯕ ꯃꯇꯝꯗ ꯔꯨꯃꯤꯁꯨ ꯌꯥꯝꯅ ꯉꯛꯏ꯫ ꯑꯗꯨꯒ ꯍꯪꯉꯤ, "ꯀꯩꯗꯧꯔꯒꯦ? ꯅꯃꯤꯠꯇꯒꯤ ꯅꯄꯤꯒ ꯇꯥꯔꯛꯏꯗꯨꯅ? ꯁꯦ, ꯇꯣꯛꯑꯁꯦ꯫" ꯋꯥꯍꯩꯁꯤ ꯍꯥꯏꯔꯒ ꯔꯨꯃꯤꯒꯤ ꯃꯈꯨꯠ ꯑꯗꯨꯅ ꯅꯅꯥꯎꯕꯤꯒꯤ ꯃꯤꯠꯇꯒꯤ ꯇꯥꯔꯤꯕ ꯄꯤꯔꯥꯡ ꯑꯗꯨꯕꯨ ꯇꯩꯊꯣꯛꯅꯕ ꯇꯧꯔꯝꯃꯤ꯫ ꯃꯇꯝ ꯑꯗꯨꯗ ꯅꯅꯥꯎꯕꯤꯒꯤ ꯃꯈꯨꯠꯇꯨꯅ ꯔꯨꯃꯤꯒꯤ ꯃꯈꯨꯠ ꯑꯗꯨꯕꯨ ꯀꯟꯊꯣꯛꯂꯝꯃꯤ꯫ ꯑꯗꯨꯒ ꯁꯥꯎꯅꯤꯡꯕ ꯍꯦꯟꯕ ꯀꯌꯥ ꯑꯗꯨꯅ ꯃꯥꯒꯤ ꯃꯈꯨꯠ ꯑꯗꯨꯅ ꯔꯨꯃꯤꯒꯤ ꯃꯈꯖꯥꯏꯗ ꯊꯥꯒꯦ ꯇꯧꯏ꯫ ꯊꯥꯕꯗꯤ ꯉꯝꯗꯦ꯫ ꯃꯈꯨꯠ ꯑꯗꯨꯅ ꯊꯛꯇ ꯅꯤꯛꯏ꯫ ꯑꯗꯨꯒ ꯇꯞꯅ ꯍꯥꯏꯔꯤ, "ꯅꯪ ꯑꯩ ꯅꯨꯡꯁꯤꯃꯟꯕꯒꯤꯅꯤꯀꯣ꯫ ꯑꯩꯅ ꯅꯪꯕꯨ ꯅꯨꯡꯁꯤꯃꯟꯕꯒꯤ ꯑꯩ ꯀꯔꯤꯃꯠꯇ ꯍꯥꯏꯕ ꯉꯝꯗꯕꯅꯤ꯫" ꯑꯁꯨꯝꯅ ꯍꯥꯏꯔꯒ ꯔꯨꯃꯤꯗ ꯇꯞꯅ ꯉꯥꯊꯩ꯫ ꯔꯨꯃꯤꯁꯨ ꯅꯅꯥꯎꯕꯤꯅ ꯁꯥꯎꯔꯦ ꯄꯦꯟꯗꯦ ꯍꯥꯏꯕꯁꯦ ꯈꯪꯉꯤ꯫ ꯇꯞꯅ ꯇꯞꯅ ꯃꯥꯕꯨ ꯊꯦꯝꯃꯤ꯫ ꯊꯦꯝꯅ ꯊꯦꯝꯅ ꯅꯤꯡꯁꯤꯡꯂꯛꯏ꯫ "ꯑꯦ, ꯃꯦꯁꯦꯖ ꯌꯥꯎꯈꯤꯕꯅꯤ꯫ ꯉꯥꯟꯊꯣꯏꯒꯤ ꯃꯦꯁꯦꯖꯇꯨꯕꯨ ꯄꯥꯈ꯭ꯔꯕ ꯖꯥꯠꯂꯥ?" ꯑꯁꯨꯝꯅ ꯄꯥꯈꯠ ꯄꯥꯈꯠꯅ ꯋꯥꯈꯜ ꯀꯌꯥ ꯑꯃ ꯈꯜꯂꯤ꯫ ꯅꯅꯥꯎꯕꯤꯅ ꯇꯞꯅ ꯔꯨꯃꯤꯗ ꯌꯦꯡꯂꯒ ꯑꯁꯨꯝꯅ ꯍꯥꯏꯔꯛꯏ, "ꯅꯪꯗꯤ ꯅꯨꯄꯥꯅꯤ, ꯀꯣꯏꯅꯤꯡꯕ ꯀꯣꯏꯌꯨ, ꯂꯥꯡꯅꯤꯡꯕ ꯂꯥꯡꯉꯨ꯫ ꯅꯪꯅ ꯀꯣꯏꯕ ꯂꯥꯡꯕ ꯃꯇꯝꯗꯁꯨ ꯑꯩꯅ ꯊꯤꯡꯕ ꯉꯝꯗꯦ꯫ ꯑꯗꯨꯕꯨ ꯑꯩꯅ ꯍꯥꯏꯅꯤꯡꯕꯗꯤ, ꯅꯪꯒꯤ ꯅꯨꯡꯁꯤꯕ ꯑꯗꯨꯗꯤ ꯑꯩꯗꯒꯤ ꯑꯣꯏꯅꯤꯡꯏ꯫ ꯀꯅꯥꯒꯨꯝꯕ ꯑꯃꯗꯁꯨ ꯅꯪꯒꯤ ꯅꯨꯡꯁꯤꯕꯁꯦ ꯄꯤꯊꯣꯛꯍꯟꯅꯤꯡꯗꯦ꯫ ꯉꯁꯤꯒꯤ ꯃꯇꯨꯡꯗꯒꯤꯗꯤ ꯑꯩꯁꯨ ꯅꯉꯣꯟꯗ ꯋꯥ ꯀꯌꯥ ꯍꯥꯏꯔꯛꯂꯔꯣꯏ꯫ ꯑꯩꯁꯦ ꯀꯔꯤꯒꯤꯅꯣ ꯈꯪꯗꯦ, ꯐꯅ ꯁꯥꯎꯅꯤꯡꯂꯕꯁꯨ ꯑꯩꯅ ꯅꯉꯣꯟꯗ ꯉꯥꯡꯕ ꯆꯩꯕ ꯉꯝꯗ꯭ꯔꯤꯕꯁꯦ ꯑꯁꯤꯕꯨ ꯀꯔꯤꯒꯤꯅꯣ?" ꯔꯨꯃꯤꯅ, "ꯅꯅꯥꯎꯕꯤ, ꯅꯪꯅ ꯁꯥꯎꯔꯤꯕꯗꯣ ꯑꯩ ꯈꯪꯉꯤ꯫ ꯑꯩꯒꯤꯁꯨ ꯑꯁꯣꯏꯕ ꯂꯩ꯫ ꯑꯗꯨꯕꯨ ꯑꯩ ꯇꯁꯦꯡꯅꯃꯛ ꯅꯨꯄꯤ ꯀꯣꯏꯈꯤꯕꯗꯤ ꯅꯠꯇꯦ꯫ ꯅꯪꯅ ꯁꯥꯎꯔꯤꯕꯗꯣ ꯑꯩ ꯅꯨꯄꯤ ꯀꯣꯏ ꯍꯥꯏꯕꯒꯤ ꯅꯠꯇ꯭ꯔꯥ? ꯑꯩ ꯅꯨꯄꯤꯗꯤ ꯀꯣꯏꯗꯦ꯫ ꯅꯅꯥꯎꯕꯤꯅ, "ꯑꯩ ꯀꯔꯤꯃꯠꯇ ꯈꯪꯗꯦ, ꯑꯩ ꯈꯪꯗꯦ, ꯑꯩ ꯆꯠꯂꯒꯦ꯫" ꯋꯥꯍꯩ ꯑꯁꯤ ꯍꯥꯏꯔꯒ ꯄꯦꯟꯗꯕ ꯅꯨꯡꯉꯥꯏꯇꯕ ꯀꯌꯥ ꯑꯃ ꯊꯃꯣꯏꯅꯨꯡꯗ ꯄꯨꯔꯒ ꯑꯗꯨꯝ ꯆꯠꯈꯤ꯫ ꯔꯣꯃꯤꯅ ꯃꯥꯕꯨ ꯐꯅ ꯀꯟꯅ ꯈꯥꯝꯅꯕ ꯍꯣꯠꯅꯩ, ꯑꯗꯨꯕꯨ ꯈꯥꯝꯕ ꯉꯝꯈꯤꯗꯦ꯫ ꯅꯨꯃꯤꯠꯁꯤꯒꯤ ꯃꯇꯨꯡꯗꯒꯤꯅꯤ ꯔꯣꯃꯤ ꯑꯃꯗꯤ ꯅꯅꯥꯎꯕꯤꯒꯤ ꯃꯔꯛꯇ ꯈꯔ ꯈꯔ ꯅꯨꯡꯉꯥꯏꯅꯗꯕ, ꯁꯥꯎꯅꯕ ꯈꯔꯗꯤ ꯑꯗꯨꯝ ꯊꯣꯔꯛꯏ꯫ ꯊꯣꯛꯂꯕꯁꯨ ꯅꯅꯥꯎꯕꯤꯒꯤ ꯊꯃꯣꯏꯗꯤ ꯇꯁꯦꯡꯅꯃꯛ ꯑꯉꯛꯄꯅꯤ꯫ ꯃꯥꯒꯤ ꯈ꯭ꯋꯥꯏꯗꯒꯤ ꯑꯁꯣꯏꯕ ꯍꯥꯏꯕꯕꯨ ꯔꯣꯃꯤꯗ ꯃꯍꯥꯛꯅ ꯀꯨꯏꯅ ꯁꯥꯎꯕ ꯉꯝꯗꯕ ꯑꯁꯤꯅꯤ꯫ ꯃꯁꯤꯗꯅꯤ ꯔꯣꯃꯤꯅ ꯑꯃꯨꯛ ꯑꯃꯨꯛ ꯅꯥꯄꯜ ꯀꯥꯔꯤꯕ꯫ ꯔꯣꯃꯤꯁꯨ ꯅꯅꯥꯎꯕꯤꯒꯤ ꯃꯥꯡꯗꯗꯤ ꯀꯔꯤꯃꯠꯇ ꯇꯧꯗꯕ ꯁꯥꯗꯨꯅ ꯌꯥꯝꯅ ꯀꯟꯅ ꯂꯣꯠꯅꯕ ꯍꯣꯠꯅꯩ꯫ ꯉꯥꯟꯊꯣꯏꯒ ꯃꯈꯣꯏ ꯑꯅꯤ ꯊꯥꯅꯈꯤꯕ ꯃꯦꯁꯦꯖ ꯈꯨꯗꯤꯡꯃꯛꯁꯨ ꯃꯇꯨꯡꯗꯗꯤ ꯊꯥꯕ ꯍꯦꯛ ꯂꯣꯏꯕꯒ ꯑꯗꯨꯝ ꯀꯛꯊꯠꯂꯝꯃꯤ꯫ ꯑꯗꯨꯒ ꯅꯅꯥꯎꯕꯤꯗꯅ ꯊꯦꯝꯂ ꯊꯦꯝꯂꯒ ꯑꯗꯨꯝ ꯊꯝꯃꯤ꯫ ꯅꯅꯥꯎꯕꯤꯁꯨ ꯔꯣꯃꯤꯅ ꯃꯇꯝ ꯈꯔ ꯅꯨꯄꯤ ꯀꯣꯏꯗꯦ, ꯅꯨꯄꯤ ꯑꯃꯠꯇ ꯃꯦꯁꯦꯖ ꯊꯥꯅꯗ꯭ꯔꯦ ꯍꯥꯏꯕꯗꯒꯤ ꯑꯃꯨꯛ ꯊꯥꯖꯕ ꯍꯧꯔꯦ꯫ ꯑꯗꯨꯒ ꯂꯣꯟꯅ ꯂꯣꯟꯅ ꯔꯣꯃꯤꯗꯤ ꯑꯗꯨꯝ ꯃꯦꯁꯦꯖ ꯊꯥꯅꯩ, ꯋꯥꯔꯤ ꯁꯥꯟꯅꯩ꯫ ꯅꯨꯄꯥ ꯍꯥꯏꯕ ꯅꯨꯄꯥꯁꯦ ꯀꯌꯥꯗ ꯉꯝꯈ꯭ꯔꯕꯅꯣ? ꯃꯥꯅ ꯀꯣꯏꯕ ꯂꯥꯡꯕꯗꯤ ꯀꯩꯁꯨꯝ ꯍꯥꯏꯔꯣꯏ, ꯑꯗꯨꯝ ꯌꯥꯅꯤ꯫ ꯑꯗꯨꯒ ꯃꯥꯒꯤ ꯅꯨꯡꯁꯤꯖꯕꯤ ꯅꯨꯄꯤ ꯑꯗꯨꯅ ꯑꯇꯣꯞꯄ ꯀꯅꯥꯒꯨꯝꯕ ꯑꯃꯒ ꯋꯥꯔꯤ ꯁꯥꯔꯝꯕ ꯅꯠꯇ꯭ꯔꯒ ꯆꯠꯃꯤꯟꯅꯔꯝꯕ ꯇꯥꯔꯗꯤ ꯀꯌꯥꯗ ꯈꯃꯟ ꯆꯥꯎꯔꯤꯕ? ꯑꯁꯤꯒ ꯆꯞ ꯃꯥꯟꯅꯅ ꯔꯣꯃꯤꯒꯤ ꯄꯨꯟꯁꯤꯗꯁꯨ ꯊꯣꯛꯄ ꯍꯧꯔꯛꯑꯦ꯫ ꯅꯅꯥꯎꯕꯤ ꯌꯥꯝꯅ ꯀꯥ ꯍꯦꯟꯅ ꯁꯤꯡꯕ ꯅꯨꯄꯤꯅꯤ꯫ ꯔꯣꯃꯤꯅ ꯅꯨꯄꯤ ꯀꯣꯏꯗꯦ, ꯋꯥꯔꯤ ꯁꯥꯗꯦ ꯍꯥꯏꯔꯕꯁꯨ ꯂꯣꯟꯅ ꯂꯣꯟꯅ ꯔꯣꯃꯤꯒꯤ ꯃꯔꯝ ꯊꯤꯒꯠꯂꯝꯃꯤ꯫ ꯃꯇꯝ ꯑꯗꯨꯗ ꯃꯥꯒꯤ ꯑꯔꯣꯟꯕꯁꯤꯡ ꯅꯅꯥꯎꯕꯤꯅ ꯈꯪꯉꯤ꯫ "ꯍꯟꯗꯛꯇꯤ ꯑꯩ ꯃꯉꯣꯟꯗ ꯀꯔꯤꯃꯠꯇ ꯍꯥꯏꯔꯣꯏ꯫ ꯃꯥꯒꯤ ꯃꯃꯥꯡꯗꯁꯨ ꯑꯩꯒꯤꯁꯨ ꯀꯔꯤꯒꯨꯝꯕ ꯈꯔ ꯎꯍꯟꯒꯦ" ꯍꯥꯏꯗꯨꯅ ꯅꯅꯥꯎꯕꯤꯅ ꯋꯥꯈꯜ ꯈꯜꯂꯛꯏ꯫ ꯃꯁꯤꯗꯅꯤ ꯃꯥꯒꯤ ꯂꯩꯀꯥꯏꯒꯤ ꯃꯥꯒ ꯂꯨꯅ ꯇꯤꯟꯅꯕꯤ ꯃꯃꯥꯟꯅꯕꯤ ꯑꯃꯒ ꯃꯈꯣꯏ ꯑꯅꯤ ꯋꯥꯔꯤ ꯀꯌꯥ ꯑꯃ ꯈꯟꯅꯔꯦ꯫ ꯑꯗꯨꯒ ꯔꯣꯃꯤꯒꯤ ꯅꯥꯀꯣꯡ ꯌꯧꯅꯕ ꯃꯥꯅ ꯄꯥꯎ ꯇꯥꯅꯕ ꯍꯥꯏꯗꯨꯅ ꯅꯅꯥꯎꯕꯤꯁꯨ ꯑꯇꯣꯞꯄ ꯅꯨꯄꯥ ꯑꯃꯒ ꯋꯥꯔꯤ ꯁꯥꯟꯅꯔꯦ, ꯑꯇꯣꯞꯄ ꯅꯨꯄꯥ ꯑꯃꯒ ꯈꯪꯅꯔꯦ ꯍꯥꯏꯕꯒꯤ ꯄꯥꯎ ꯑꯁꯦ ꯔꯣꯃꯤꯒꯤ ꯅꯥꯀꯣꯡꯗ ꯇꯥꯍꯜꯂꯛꯈꯤ꯫ ꯄꯥꯎ ꯑꯁꯤ ꯇꯥꯕ ꯃꯇꯝꯗꯗꯤ ꯔꯣꯃꯤ ꯁꯥꯎꯕꯅ ꯃꯩ ꯍꯧꯔꯦ꯫ ꯃꯥꯅ ꯇꯧꯕ ꯃꯇꯝꯗꯅ ꯅꯅꯥꯎꯕꯤꯅ ꯀꯔꯤꯃꯠꯇ ꯉꯥꯡꯗꯦ, ꯁꯥꯎꯕꯁꯨ ꯉꯝꯗꯦ꯫ ꯑꯗꯨꯒ ꯅꯅꯥꯎꯕꯤꯒꯤ ꯄꯥꯎ ꯈꯔ ꯇꯥꯕ ꯃꯇꯝꯗꯗꯤ ꯃꯍꯥꯛ ꯁꯥꯎꯕꯅ ꯂꯩꯐꯝ ꯈꯪꯗꯦ꯫ ꯀꯟꯊꯤ ꯌꯥꯝꯅ ꯍꯧꯔꯝꯃꯤ꯫ ꯅꯅꯥꯎꯕꯤꯗꯤ ꯑꯇꯣꯞꯄ ꯅꯨꯄꯥ ꯋꯥꯔꯤ ꯁꯥꯈꯤꯕ ꯂꯩꯇꯦ, ꯀꯣꯏꯅꯕꯁꯨ ꯂꯩꯇꯦ꯫ ꯃꯃꯥꯟꯅꯕꯤ ꯑꯗꯨꯅ ꯔꯣꯃꯤꯒꯤ ꯋꯥꯈꯜ ꯌꯦꯡꯒꯦ ꯍꯥꯏꯗꯨꯅ ꯇꯧꯔꯤꯕꯅꯤ꯫ ꯔꯣꯃꯤꯅ ꯅꯅꯥꯎꯕꯤꯗ ꯐꯣꯟ ꯇꯧꯔꯛꯏ꯫ ꯑꯗꯨꯒ ꯉꯥꯡꯕ ꯆꯩꯕ ꯀꯌꯥ ꯑꯃ ꯇꯠꯇꯅ ꯍꯧꯔꯦ꯫ ꯔꯣꯃꯤꯅ ꯍꯥꯏꯔꯝꯃꯤ, "ꯅꯪꯅ ꯇꯧꯔꯤꯁꯤ ꯀꯔꯤꯅꯣ? ꯅꯪ ꯑꯇꯣꯞꯄ ꯅꯨꯄꯥ ꯈꯪꯅꯔꯒꯦ ꯈꯜꯂꯕꯣ? ꯑꯩꯒꯤ ꯋꯥꯈꯜ ꯀꯥꯎꯔꯒꯦ ꯈꯜꯂꯕ꯭ꯔꯥ?" ꯅꯅꯥꯎꯕꯤ ꯔꯣꯃꯤꯅ ꯑꯗꯨꯝꯅ ꯊꯃꯣꯏ ꯁꯣꯟꯊꯔꯛꯄ ꯃꯇꯝꯗꯁꯨ ꯋꯥꯈꯜ ꯅꯨꯡꯉꯥꯏꯔꯝꯗꯦ꯫ ꯃꯥꯅ ꯈꯨꯝꯒꯦ ꯇꯧꯕ ꯃꯇꯝꯗ ꯅꯥꯀꯟꯗꯒꯤ ꯃꯃꯥꯟꯅꯕꯤꯗꯨꯅ ꯈꯨꯠ ꯍꯥꯏꯔꯛꯏ꯫ ꯃꯥꯁꯨ ꯈꯔ ꯆꯥꯛꯍꯜꯂꯨ, ꯈꯔ ꯋꯥꯍꯜꯂꯨ ꯍꯥꯏꯕꯒꯤ ꯃꯑꯣꯡꯅꯤ ꯃꯃꯥꯟꯅꯕꯤꯗꯨꯅ ꯍꯥꯏꯔꯤꯕꯗꯣ꯫ ꯅꯅꯥꯎꯕꯤ ꯉꯥꯏꯍꯥꯛꯇꯪꯗꯤ ꯋꯥ ꯑꯃꯠꯇ ꯉꯥꯡꯗꯅ ꯇꯨꯃꯤꯟꯅ ꯂꯩꯔꯝꯃꯤ꯫ ꯔꯣꯃꯤꯅ ꯍꯟꯖꯤꯟ ꯍꯟꯖꯤꯟ ꯍꯥꯏꯔꯤ, "ꯑꯩꯒꯤ ꯄꯥꯎ ꯈꯔ ꯇꯥꯕꯒꯤꯗꯃꯛ ꯅꯪꯅ ꯑꯗꯨꯝꯅ ꯇꯧꯔꯤꯕꯅꯤꯀꯣ? ꯇꯧ, ꯇꯧ, ꯀꯩꯁꯨꯝ ꯀꯥꯏꯗꯦ꯫ ꯑꯩꯒꯤ ꯄꯨꯟꯁꯤ ꯑꯁꯤꯗꯤ ꯅꯪꯅ ꯁꯦꯝꯕꯤꯔꯛꯄꯅꯤ꯫ ꯍꯧꯖꯤꯛꯇꯤ ꯅꯪꯅ ꯑꯩꯕꯨ ꯃꯥꯡꯅꯕ, ꯂꯩꯈꯥ ꯇꯥꯅꯕ ꯁꯤꯜꯂꯕ ꯅꯠꯇ꯭ꯔꯥ? ꯇꯧ, ꯇꯧ, ꯀꯩꯁꯨꯝ ꯀꯥꯏꯗꯦ꯫ ꯅꯪꯒꯤ ꯑꯄꯥꯝꯕꯅꯤ꯫ ꯅꯪꯒꯤ ꯑꯅꯤꯡꯕ ꯂꯝꯕꯤꯗ ꯅꯁꯥꯅ ꯆꯠꯆꯕꯅꯤ꯫" ꯋꯥꯍꯩꯁꯤ ꯍꯥꯏꯔ ꯐꯥꯎꯕꯗ ꯅꯅꯥꯎꯕꯤ ꯀꯔꯤꯃꯠꯇ ꯈꯨꯝꯗꯦ꯫ ꯈꯨꯝꯗꯤ ꯌꯥꯝ ꯈꯨꯝꯅꯤꯡꯉꯤ꯫ ꯃꯃꯥꯟꯅꯕꯤꯗꯨꯅ ꯐꯥꯔꯒ ꯊꯝꯂꯦ꯫ ꯔꯣꯃꯤꯅ ꯍꯟꯖꯤꯟ ꯍꯟꯖꯤꯟ ꯍꯥꯏꯔꯤ, "ꯑꯩꯅ ꯋꯥ ꯍꯥꯏꯕꯗ ꯐꯥꯎꯕ ꯅꯪꯅ ꯈꯨꯝꯗ꯭ꯔꯤꯕꯗꯨ ꯈꯪꯉꯤ꯫ ꯅꯪ ꯍꯧꯖꯤꯛꯇꯤ ꯋꯥꯈꯜ ꯍꯣꯡꯂꯦ꯫ ꯑꯩꯒꯤ ꯏꯐꯝꯗꯒꯤꯁꯨ ꯂꯥꯞꯊꯣꯛꯂꯒꯦ ꯍꯥꯏꯗꯨꯅ ꯈꯜꯂꯦ꯫ ꯅꯪꯅ ꯃꯤꯔꯥꯏꯕꯤꯔꯕ ꯑꯩꯗꯤ ꯉꯁꯤꯒꯤ ꯅꯨꯃꯤꯠ ꯑꯁꯤꯗ ꯑꯩ ꯀꯩꯗꯧꯒꯦ ꯌꯦꯡꯉꯨ꯫" ꯋꯥꯍꯩꯁꯤ ꯍꯥꯏꯔꯒ ꯔꯣꯃꯤ ꯋꯥꯈꯜ ꯌꯥꯝ ꯅꯨꯡꯉꯥꯏꯇꯅ ꯐꯣꯟ ꯊꯝꯈꯤ꯫ ꯐꯣꯟ ꯊꯝꯈꯤꯕꯗꯒꯤ ꯅꯅꯥꯎꯕꯤꯗꯤ ꯄꯥꯈꯠꯄꯅ ꯀꯩꯅꯣꯝꯃ ꯇꯧꯔꯦ꯫ ꯌꯥꯝꯅ ꯊꯨꯅ ꯃꯍꯥꯛꯅ ꯔꯣꯃꯤꯒꯤ ꯅꯝꯕꯔꯗ ꯐꯣꯟ ꯇꯧꯁꯤꯜꯂꯤ꯫ ꯑꯗꯨꯕꯨ ꯔꯣꯃꯤꯗꯤ ꯐꯣꯟ ꯑꯣꯜꯂꯛꯈꯤꯗ꯭ꯔꯦ꯫ ꯑꯍꯨꯝꯂꯛ ꯃꯔꯤꯔꯛ ꯍꯟꯖꯤꯟ ꯍꯟꯖꯤꯟ ꯇꯧꯔ ꯐꯥꯎꯕꯗ ꯔꯣꯃꯤꯅ ꯐꯣꯟ ꯄꯥꯏꯈꯠꯂꯛꯇꯕꯗꯒꯤ ꯅꯅꯥꯎꯕꯤ ꯂꯩꯐꯝ ꯈꯪꯗ꯭ꯔꯦ꯫ ꯃꯃꯥꯟꯅꯕꯤꯗ ꯃꯥꯅ ꯍꯥꯏꯔꯝꯃꯤ, "ꯀꯩꯅꯣ ꯃꯥꯅ ꯇꯧꯔꯤꯁꯤꯕꯣ? ꯐꯣꯟꯁꯨ ꯄꯥꯏꯗ꯭ꯔꯦ꯫ ꯃꯥꯅ ꯀꯩꯗꯧꯒꯦ ꯌꯦꯡꯉꯣ ꯍꯥꯏꯔꯒ ꯊꯝꯂꯤꯕꯗꯨꯕꯨ ꯀꯔꯤ ꯇꯧꯗꯣꯏꯅꯣ? ꯑꯩ ꯌꯥꯝ ꯄꯥꯈꯠꯂꯦ, ꯑꯩ ꯌꯥꯝ ꯄꯥꯈꯠꯂꯦꯕ꯫" ꯃꯃꯥꯟꯅꯕꯤꯗꯨꯅ ꯍꯥꯏꯔꯤ, "ꯑꯁ, ꯀꯩꯁꯨꯝ ꯇꯧꯔꯛꯏꯕ, ꯀꯩꯁꯨꯝ ꯈꯟꯒꯅꯨꯁꯦ꯫" ꯅꯅꯥꯎꯕꯤꯅ ꯈꯨꯝꯃꯤ, "ꯅꯪꯅꯗꯤ ꯀꯩꯁꯨꯝ ꯈꯟꯒꯅꯨ ꯍꯥꯏꯔꯤꯕ꯫ ꯑꯁ, ꯑꯩ ꯂꯩꯐꯝ ꯈꯪꯗ꯭ꯔꯦ꯫ ꯑꯩ ꯃꯥꯒꯤ ꯃꯅꯥꯛꯇ ꯆꯠꯀꯦ꯫" ꯑꯁꯨꯝꯅ ꯍꯥꯏꯔꯒ ꯌꯥꯝꯅ ꯊꯨꯅ ꯃꯥꯒꯤ ꯒꯥꯔꯤ ꯃꯆꯥꯗꯨ ꯏꯟꯊꯣꯛꯑꯦ꯫ ꯑꯗꯨꯒ ꯔꯣꯃꯤꯒꯤ ꯃꯅꯥꯛ ꯇꯝꯅ ꯅꯅꯥꯎꯕꯤ ꯂꯥꯛꯑꯦ꯫ ꯀꯌꯥꯗ ꯅꯨꯡꯁꯤꯖꯔꯤꯕ, ꯀꯌꯥꯗ ꯋꯥꯖꯔꯤꯕ꯫ ꯔꯣꯃꯤꯒꯤ ꯌꯨꯝ ꯇꯝꯅ ꯃꯍꯥꯛ ꯒꯥꯔꯤ ꯊꯧꯖꯤꯜꯂꯛꯑꯦ꯫ ꯑꯗꯨꯒ ꯌꯨꯝꯒꯤ ꯃꯤ ꯑꯃꯠꯇ ꯐꯥꯎꯕ ꯀꯧꯕ ꯇꯧꯗꯅ ꯔꯣꯃꯤꯒꯤ ꯀꯥ ꯇꯝꯅ ꯃꯍꯥꯛꯇꯤ ꯌꯥꯝꯅ ꯊꯨꯅ ꯆꯪꯂꯛꯏ꯫ ꯔꯣꯃꯤꯒꯤ ꯀꯥꯁꯨ ꯊꯣꯡ ꯍꯥꯡꯉꯤ꯫ ꯃꯥꯅ ꯍꯦꯛ ꯆꯪꯂꯛꯄ ꯃꯇꯝꯗ ꯔꯣꯃꯤꯅ ꯃꯥꯕꯨ ꯎꯔꯦ꯫ ꯔꯣꯃꯤꯁꯨ ꯐꯃꯨꯡꯗ ꯂꯣꯡ ꯍꯤꯞꯂꯝꯕꯅꯤ꯫ ꯅꯅꯥꯎꯕꯤꯗꯤ ꯊꯤꯡꯕ ꯂꯥꯛꯄ ꯉꯝꯗꯕꯅ ꯃꯃꯤꯠꯇꯒꯤ ꯃꯄꯤ ꯁꯤꯟꯊꯔꯛꯏ꯫ ꯑꯗꯨꯒ ꯑꯁꯨꯝꯅ ꯍꯥꯏꯔꯛꯏ, "ꯅꯪꯅ ꯇꯧꯔꯤꯁꯤ ꯀꯔꯤꯅꯣ? ꯅꯪ ꯈꯜꯂꯤꯁꯤ ꯀꯩꯅꯣꯕ? ꯅꯪꯅ ꯑꯩꯕꯨ ꯇꯣꯏꯅ ꯋꯥꯍꯜꯂꯤꯕ, ꯀꯞꯍꯜꯂꯤꯕꯁꯤꯕꯨ ꯀꯩꯒꯤꯅꯣ? ꯅꯪ ꯌꯥꯝ ꯐꯠꯇꯕ ꯃꯤꯅꯤ꯫" ꯋꯥꯍꯩꯁꯤ ꯍꯥꯏꯔꯒ ꯔꯣꯃꯤꯒꯤ ꯐꯃꯨꯡꯗ ꯃꯍꯥꯛ ꯐꯝꯃꯤ꯫ ꯑꯗꯨꯒ ꯃꯈꯨꯠꯅ ꯃꯥꯏ ꯑꯗꯨ ꯈꯜꯂꯒ ꯍꯤꯡꯅ ꯍꯤꯡꯅ ꯀꯞꯂꯦ꯫ ꯔꯣꯃꯤꯁꯨ ꯇꯞꯅ ꯍꯧꯒꯠꯂꯦ꯫ ꯑꯗꯨꯒ ꯅꯅꯥꯎꯕꯤꯕꯨ ꯊꯦꯝꯃꯤ꯫ "ꯅꯅꯥꯎꯕꯤ, ꯁꯦ, ꯇꯣꯛꯑꯣꯕ, ꯀꯩꯒꯤ ꯀꯞꯄꯤꯅꯣ?" ꯅꯅꯥꯎꯕꯤꯅ ꯍꯥꯏꯔꯛꯏ, "ꯀꯞꯀꯅꯤ, ꯑꯩꯗꯤ ꯄꯦꯟꯅ ꯀꯞꯀꯅꯤ꯫ ꯋꯥ ꯑꯃ ꯍꯥꯏꯕꯒꯤꯁꯨ ꯑꯩ ꯀꯩꯗꯧꯒꯦ ꯌꯦꯡꯉꯨ ꯍꯦꯛꯇ ꯍꯥꯏꯕ꯫ ꯅꯪꯅ ꯄꯥꯝꯃꯤꯁꯦ ꯑꯩꯅ ꯍꯥꯟꯅ ꯁꯤꯈꯤꯕꯗꯨꯔꯥ?" ꯋꯥꯍꯩꯗꯨ ꯍꯥꯏꯔꯛꯄꯗ ꯔꯣꯃꯤꯅ ꯃꯥꯒꯤ ꯃꯆꯤꯟ ꯃꯦꯜꯂꯤ꯫ ꯑꯗꯨꯒ ꯇꯞꯅ ꯍꯥꯏꯔꯛꯏ, "ꯅꯪꯅ ꯑꯩꯕꯨ ꯅꯨꯡꯁꯤꯗꯕꯒꯤ ꯅꯠꯇ꯭ꯔꯥ ꯑꯇꯣꯞꯄ ꯅꯨꯄꯥ ꯀꯣꯏꯔꯤꯗꯣ?" ꯅꯅꯥꯎꯕꯤꯅ, "ꯑꯩ ꯀꯣꯏꯗꯦ, ꯅꯨꯄꯥ ꯑꯃꯠꯇ ꯀꯣꯏꯗꯦ, ꯋꯥꯔꯤꯁꯨ ꯁꯥꯗꯦ꯫" ꯔꯣꯃꯤꯅ, "ꯁꯥꯏ, ꯀꯣꯏ ꯈꯪꯉꯤ꯫ ꯅꯪꯒꯤ ꯅꯃꯥꯟꯅꯕꯤꯗꯒꯤ ꯑꯩꯅ ꯄꯨꯟꯅ ꯈꯪꯂꯕꯅꯤ꯫" ꯅꯅꯥꯎꯕꯤꯅ, "ꯑꯗꯨ ꯑꯣꯏꯗꯕꯅꯤ, ꯃꯤꯅꯝꯕꯅꯤ꯫ ꯅꯪꯅ ꯇꯧꯕ ꯑꯗꯨꯝꯅ ꯑꯩꯅ ꯇꯧꯒꯗꯕ ꯅꯠꯇꯦ꯫ ꯑꯩꯒꯤ ꯋꯥꯈꯜꯗꯤ ꯀꯩꯗꯧꯅꯨꯡꯗ ꯍꯣꯡꯒꯗꯕꯁꯨ ꯂꯩꯇꯦ꯫ ꯅꯪꯇꯅ ꯑꯩꯕꯨ ꯅꯨꯡꯁꯤꯗꯕꯗꯒꯤ ꯅꯃꯤꯠ ꯉꯥꯎꯕꯅꯤ, ꯑꯇꯣꯞꯄ ꯅꯨꯄꯤ ꯀꯣꯏꯕꯅꯤ꯫ ꯅꯪ ꯈꯪꯉꯤ, ꯅꯪꯅ ꯑꯩꯕꯨ ꯄꯥꯝꯗꯦ, ꯑꯩꯕꯨ ꯅꯨꯡꯁꯤꯗꯦ ꯍꯥꯏꯕ꯫ ꯑꯗꯨꯕꯨ ꯑꯩꯗꯤ ꯉꯁꯤ ꯍꯥꯏꯔꯤꯕꯁꯤꯅꯤ, ꯅꯪꯅ ꯀꯔꯤꯒꯨꯝꯕ ꯑꯇꯣꯞꯄ ꯅꯨꯄꯤ ꯍꯦꯛ ꯆꯦꯟꯈꯤꯕ ꯇꯥꯔꯗꯤ ꯑꯩꯗꯤ ꯅꯨꯃꯤꯠꯇꯨꯗ ꯁꯤꯒꯅꯤ꯫" ꯋꯥꯍꯩꯗꯨ ꯍꯥꯏꯔꯛꯄꯗ ꯑꯃꯨꯛꯀꯁꯨ ꯔꯣꯃꯤꯅ ꯍꯥꯏꯔꯝꯃꯤ, "ꯅꯅꯥꯎꯕꯤ, ꯑꯩ ꯀꯩꯁꯨꯝ ꯇꯧꯔꯣꯏꯌꯦ꯫ ꯑꯩ ꯉꯁꯤ ꯍꯥꯏꯕ ꯅꯨꯃꯤꯠꯇꯒꯤ ꯉꯥꯎꯁꯨ ꯉꯥꯎꯔꯔꯣꯏ, ꯑꯇꯣꯞꯄ ꯅꯨꯄꯤꯁꯨ ꯑꯃꯠꯇ ꯋꯥꯔꯤ ꯁꯥꯔꯣꯏꯌꯦ꯫ ꯑꯩꯒꯤ ꯄꯨꯟꯁꯤꯕꯨ ꯁꯦꯝꯕꯤꯔꯛꯄ, ꯑꯩꯒꯤꯗꯃꯛ ꯈꯟꯕꯤꯕ ꯅꯪꯕꯨꯗꯤ ꯑꯩꯅ ꯀꯔꯤꯒꯤ ꯃꯤꯔꯥꯏꯒꯅꯤ? ꯅꯪꯗꯤ ꯑꯩꯒꯤ ꯅꯨꯄꯤꯅꯤ, ꯑꯩꯒꯤ ꯅꯨꯡꯁꯤꯖꯕꯤ, ꯑꯩꯒꯤ ꯂꯥꯏꯔꯦꯝꯕꯤꯅꯤ꯫" ꯋꯥꯍꯩꯁꯤ ꯍꯥꯏꯔꯒ ꯅꯅꯥꯎꯕꯤꯒꯤ ꯃꯃꯤꯠꯇꯒꯤ ꯇꯥꯔꯤꯕ ꯄꯤꯔꯥꯡ ꯑꯗꯣ ꯔꯣꯃꯤꯒꯤ ꯃꯈꯨꯠꯅ ꯇꯞꯅ ꯇꯞꯅ ꯇꯩꯊꯣꯛꯄꯤꯔꯤ꯫ ꯅꯅꯥꯎꯕꯤꯁꯨ ꯔꯣꯃꯤꯗ ꯇꯞꯅ ꯉꯥꯊꯩ꯫ ꯑꯗꯨꯒ ꯍꯥꯏꯔꯝꯃꯤ, "ꯅꯪ ꯑꯩꯕꯨ ꯅꯨꯡꯁꯤꯕ꯭ꯔꯥ?" ꯔꯣꯃꯤꯅ ꯈꯨꯝꯃꯤ, "ꯎꯝ, ꯅꯨꯡꯁꯤ꯫ ꯅꯪꯕꯨ ꯅꯨꯡꯁꯤꯕ ꯂꯩꯇꯦ꯫" ꯅꯅꯥꯎꯕꯤꯅ ꯍꯪꯉꯤ, "ꯀꯌꯥꯝ ꯅꯨꯡꯁꯤ?" ꯔꯣꯃꯤꯅ ꯑꯃꯨꯛ ꯈꯨꯝꯂꯛꯏ, ꯑꯩꯒꯤ ꯅꯨꯡꯁꯤꯕꯗꯤ ꯆꯥꯡ ꯑꯣꯟꯕꯗꯤ ꯉꯝꯗꯦ, ꯑꯗꯨꯕꯨ ꯅꯪꯒꯤꯗꯃꯛ ꯑꯩꯅ ꯉꯝꯗꯕꯗꯤ ꯀꯩꯁꯨꯝ ꯂꯩꯔꯣꯏ꯫ ꯅꯪꯁꯨ ꯃꯇꯨꯡꯗꯗꯤ ꯑꯩꯕꯨ ꯋꯥꯍꯟꯒꯅꯨꯀꯣ꯫" ꯑꯁꯨꯝꯅ ꯔꯣꯃꯤ ꯑꯃꯗꯤ ꯅꯅꯥꯎꯕꯤ ꯌꯥꯝꯅ ꯅꯨꯡꯁꯤꯅ ꯋꯥꯔꯤ ꯁꯥꯟꯅꯔꯝꯃꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫